ꯍꯦꯂꯣ ꯑꯦꯕ꯭ꯔꯤꯋꯥꯟ꯫ ꯉꯁꯤꯒꯤ ꯑꯣꯏꯅ ꯂꯧꯈꯠꯂꯤꯕ ꯑꯅꯧꯕ ꯂꯥꯏꯔꯤꯛꯁꯤꯒꯤ ꯃꯃꯤꯡ ꯀ꯭ꯂꯣꯛꯋꯥꯔꯛ ꯀꯧꯏ, ꯑꯗꯨꯒ ꯃꯥꯒꯤ ꯑꯣꯊꯔꯒꯤ ꯃꯃꯤꯡꯅ ꯃꯥꯏꯛ ꯃꯤꯀꯂꯣꯋꯤꯁ ꯀꯣ꯫ ꯍꯥꯏꯔꯤꯕ ꯑꯣꯊꯔꯁꯦ ꯑꯩꯈꯣꯏꯒꯤ ꯁ꯭ꯄꯦꯁꯦꯜꯂꯤ ꯃꯥꯅ ꯏꯕ ꯂꯥꯏꯔꯤꯛꯁꯤꯡꯁꯦ ꯑꯩꯈꯣꯏꯒꯤ ꯕꯤꯖꯤꯅꯦꯁꯁꯤꯡꯁꯤ ꯀꯃꯥꯏꯅ ꯒ꯭ꯔꯣ ꯇꯧꯒꯗꯒꯦ ꯍꯥꯏꯕꯒꯤ ꯃꯇꯥꯡꯗ, every stages of the business, ꯑꯗꯨꯒꯤ ꯃꯇꯥꯡꯗ ꯏꯕꯅꯤ꯫ ꯑꯗꯣ ꯃꯃꯥꯡꯗ ꯑꯩꯅ ꯑꯩꯈꯣꯏꯒꯤ ꯂꯥꯏꯔꯤꯛꯀꯤ ꯂꯤꯁꯁꯤꯡ ꯄꯟꯕꯁꯨ ꯈꯔ ꯑꯗꯨꯝ ꯌꯥꯎꯈ꯭ꯔꯦ꯫ ꯉꯁꯥꯏ ꯑꯩꯈꯣꯏ ꯄ꯭ꯔꯣꯐꯤꯠ ꯐꯥꯔꯁꯀ ꯍꯥꯏꯕ ꯂꯥꯏꯔꯤꯛ ꯂꯩ, then pumpkin plan, ꯑꯗꯒꯤ ꯁꯔꯁ ꯀꯧꯕ ꯂꯥꯏꯔꯤꯛ ꯑꯃ, ꯑꯗꯒꯤ ꯑꯇꯣꯞꯄ ꯂꯥꯏꯔꯤꯛ ꯑꯅꯤ ꯑꯍꯨꯝ ꯑꯃꯒ ꯂꯩ, ꯍꯥꯏꯔꯤꯕ ꯁꯦꯝ ꯑꯣꯊꯔꯁꯤꯅ ꯏꯕꯗꯀꯣ, ꯑꯩꯈꯣꯏ ꯕꯤꯖꯤꯅꯦꯁꯇ ꯑꯁꯨꯛꯀꯤ ꯃꯇꯤꯛ ꯀꯥꯟꯅꯕ꯫ ꯑꯗꯨꯒ ꯉꯁꯤꯒꯤ ꯂꯥꯏꯔꯤꯛꯁꯤꯗꯤ ꯇꯁꯦꯡꯅ ꯑꯩꯈꯣꯏꯒꯤ ꯕꯤꯖꯤꯅꯦꯁ ꯇꯧꯅꯤꯡꯕ ꯑꯃꯗꯤ ꯕꯤꯖꯤꯅꯦꯁꯄꯨ ꯑꯩꯈꯣꯏꯒꯤ ꯍꯧꯖꯤꯛ ꯍꯧꯖꯤꯛ ꯔꯟ ꯇꯧꯔꯤꯕ ꯀꯥꯡꯕꯨꯁꯤꯗꯅ ꯍꯦꯟꯅ ꯀꯥꯟꯅꯕ ꯑꯗꯨꯝꯕ ꯂꯥꯏꯔꯤꯛ ꯑꯃꯅꯤ꯫ ꯑꯗꯨꯒ ꯄ꯭ꯂꯁ ꯑꯩꯈꯣꯏꯒꯤ ꯏꯁꯥ ꯏꯁꯥꯒꯤ ꯄꯨꯟꯁꯤꯗꯁꯨ ꯑꯦꯅꯤ ꯀꯥꯏꯟ ꯑꯣꯐ ꯄ꯭ꯔꯣꯐꯦꯁꯟ ꯑꯃꯗ ꯍꯌꯦꯡ ꯂꯥꯛꯄ ꯃꯇꯝꯗ ꯍꯥꯏꯔꯤꯕ ꯄꯣꯠꯁꯦ ꯌꯥꯝ ꯀꯥꯟꯅꯕꯅꯤ꯫ ꯁꯣ, ꯁꯤꯗ ꯑꯩꯈꯣꯏ ꯍꯥꯏꯔꯤꯕ ꯀ꯭ꯂꯣꯛꯋꯥꯔꯛ ꯍꯥꯏꯔꯤꯕ ꯂꯥꯏꯔꯤꯛꯁꯤꯒꯤ ꯑꯣꯏꯅ ꯉꯁꯤ ꯑꯍꯥꯟꯕ ꯅꯨꯃꯤꯠꯁꯤꯗ ꯑꯩꯅ ꯊꯝꯖꯅꯤꯡꯉꯤꯁꯤ ꯃꯥꯒꯤ ꯂꯥꯏꯔꯤꯛꯁꯤꯗ ꯌꯥꯝꯅ ꯐꯖꯕ ꯀꯟꯁꯦꯞ ꯍꯥꯏꯕ ꯇꯥꯔꯦ꯫ ꯀꯟꯁꯦꯞꯁꯤ ꯀꯩꯅꯣ ꯍꯥꯏ ꯀꯥꯟꯗ ꯑꯩꯈꯣꯏꯅ ꯌꯥꯝ ꯁꯝꯅ ꯌꯦꯡꯕꯗ ꯕꯤꯖꯤꯅꯦꯁ ꯍꯥꯏꯔꯁꯤ, ꯕꯤꯖꯤꯅꯦꯁꯁꯤ ꯑꯩꯈꯣꯏ ꯁ꯭ꯃꯣꯜ ꯕꯤꯖꯤꯅꯦꯁ ꯍꯥꯏꯕ ꯌꯥꯏ, ꯂꯣꯀꯦꯜ ꯕꯤꯖꯤꯅꯦꯁ, ꯋꯥꯠꯑꯦꯚꯔ ꯑꯩꯈꯣꯏꯅ ꯀꯧꯅꯤꯡꯕ ꯀꯧꯔꯁꯦ꯫ ꯁꯤꯗ ꯑꯩꯈꯣꯏꯅ ꯍꯧꯖꯤꯛ ꯌꯦꯡꯕ ꯌꯥꯏꯁꯦ ꯀꯃꯥꯏꯅ ꯇꯧꯒꯦꯗ, ꯁꯄꯣꯁ ꯏꯟꯗꯤꯌꯥꯒꯤ ꯁ꯭ꯇꯦꯇꯤꯁꯇꯤꯛꯇ ꯌꯦꯡꯕ ꯃꯇꯝꯗ ꯑꯦꯔꯥꯎꯟ ꯑꯩꯈꯣꯏ ꯍꯧꯖꯤꯛ ꯍꯧꯖꯤꯛ ꯏꯟꯗꯤꯌꯥꯗ ꯑꯩꯈꯣꯏꯒꯤ ꯃꯥꯏꯀ꯭ꯔꯣ, ꯁ꯭ꯃꯣꯜ, ꯃꯦꯗꯤꯌꯝ ꯕꯤꯖꯤꯅꯦꯁꯁꯤ ꯆꯥꯎꯔꯥꯛꯅ ꯀ꯭ꯔꯣꯔ 5ꯒꯨꯝꯕꯒꯤ ꯆꯥꯡꯗ ꯂꯩ ꯚꯥꯔꯠ, ꯏꯟꯗꯤꯌꯥꯁꯤꯗꯀꯣ꯫ So out of this 5 crore ꯑꯩꯈꯣꯏ ꯍꯧꯖꯤꯛ ꯍꯧꯖꯤꯛ 92% ꯍꯥꯏꯕ ꯌꯥꯏ, ꯑꯗꯨ ꯅꯠꯇ꯭ꯔꯒꯅ 8% ꯀꯣ, 8% ꯑꯣꯐ this 5 ꯀ꯭ꯔꯣꯔꯁꯦ, 5 ꯀ꯭ꯔꯣꯔꯁꯤꯒꯤ 8%ꯃꯨꯛ ꯑꯩꯈꯣꯏꯒꯤ ꯆꯍꯤ ꯑꯃꯗ ꯀ꯭ꯔꯣꯔ 5ꯒꯤ ꯃꯊꯛꯇ ꯕꯤꯖꯤꯅꯦꯁ ꯇꯧꯋꯤ꯫ ꯑꯗꯨꯒ 90% ꯍꯥꯏꯔꯁꯤ ꯌꯥꯝ ꯁꯝꯅꯀꯣ, ꯍꯥꯏꯔꯤꯕꯁꯤ ꯆꯍꯤ ꯈꯔꯒꯤ ꯃꯃꯥꯡꯗ 95%ꯃꯨꯛꯁꯤ ꯑꯣꯏꯔꯝꯕꯅꯤ, ꯑꯗꯨꯕꯨ ꯂꯥꯁ ꯐ꯭ꯌꯨ ꯌꯔꯁꯇ ꯑꯩꯈꯣꯏ ꯍꯧꯖꯤꯛꯁꯦ 90 ꯃꯌꯥ ꯌꯧꯒꯦ ꯇꯧꯔꯤꯀꯣ, ꯔꯤꯄꯣꯔꯠꯀꯤ ꯃꯇꯨꯡ ꯏꯟꯅ꯫ ꯑꯗꯨꯅ 90% ꯑꯣꯐ the ꯑꯩꯈꯣꯏꯒꯤ ꯁ꯭ꯃꯣꯜ ꯕꯤꯖꯤꯅꯦꯁꯁꯤꯡꯁꯦ ꯂꯨꯄꯥ ꯀ꯭ꯔꯣꯔ 5 ꯌꯧꯅ ꯆꯍꯤ ꯑꯃꯗ ꯃꯥ ꯄꯣꯠ ꯌꯣꯟꯕ ꯉꯝꯗꯦꯕ, 90% ꯀꯣ꯫ ꯅꯥꯎ, ꯑꯗꯨꯅ ꯁꯤꯒꯤ ꯄꯣꯠꯁꯤ ꯋꯥꯟ ꯑꯣꯐ the biggest ꯏꯁꯨꯅꯤ ꯑꯩꯈꯣꯏꯒꯤ ꯁ꯭ꯃꯣꯜ ꯕꯤꯖꯤꯅꯦꯁ ꯇꯧꯔꯤꯕ ꯑꯩꯈꯣꯏ ꯈꯨꯗꯤꯡꯃꯛꯇ꯫ ꯑꯗꯨꯅ ꯁꯤꯗ ꯀꯩꯗꯧꯒꯦ ꯍꯥꯏ ꯀꯥꯟꯁꯤꯗ, ꯍꯥꯏꯔꯤꯁꯤ ꯀꯔꯤꯒꯤꯗꯃꯛꯇ ꯊꯣꯛꯏꯅꯣ, ꯃꯁꯤꯒꯤ ꯄ꯭ꯔꯣꯕ꯭ꯂꯦꯝꯁꯤ ꯀꯩꯒꯤꯅꯣ, then ꯑꯩꯈꯣꯏꯅ ꯃꯌꯥꯝ ꯑꯃ ꯕꯤꯖꯤꯅꯦꯁꯁꯤ ꯍꯧꯔꯒ ꯁꯤꯈꯤꯕꯁꯨ ꯃꯌꯥꯝ ꯑꯃ ꯂꯩ, then ꯁꯤꯍꯧꯗ꯭ꯔꯒꯁꯨ ꯑꯃꯨꯛ ꯃꯥꯁꯦ ꯆꯥꯎꯈꯠꯄ ꯉꯝꯗꯅ ꯌꯥꯝꯅ ꯀꯨꯏꯅ ꯂꯩꯕ, ꯑꯗꯨꯒ ꯑꯗꯨꯝ ꯁ꯭ꯇꯛ ꯇꯧꯔꯒ ꯂꯩꯔꯤꯁꯤ ꯀꯩꯒꯤꯅꯣ ꯍꯥꯏꯕꯁꯤꯅꯦꯕ꯫ ꯑꯩꯈꯣꯏ ꯃꯁꯤ ꯒ꯭ꯂꯣꯕꯦꯜꯂꯤ ꯊꯣꯛꯏꯕ ꯐꯦꯅꯣꯃꯦꯅꯟ ꯑꯃꯈꯛꯅꯦ ꯍꯥꯏꯇꯥꯔꯦ, ꯏꯟꯗꯤꯌꯥ ꯈꯛꯇꯒꯤ ꯋꯥ ꯅꯠꯇꯦꯕ꯫ ꯑꯗꯨꯅ ꯃꯁꯤ ꯄꯣꯏꯟ ꯑꯃꯈꯛꯇꯪꯅ ꯑꯣꯏꯗꯦ, ꯑꯗꯨꯕꯨ ꯃꯌꯥꯝꯗꯨꯒꯤ ꯃꯅꯨꯡꯗ one of the most important factorꯁꯤ ꯀꯔꯤꯅꯣ ꯍꯥꯏꯕ ꯃꯇꯝꯗ, ꯑꯩꯈꯣꯏꯒꯤ ꯕꯤꯖꯤꯅꯦꯁꯁꯤ ꯃꯥꯅ ꯁꯤꯁꯇꯦꯝ ꯑꯃꯗꯤ ꯄ꯭ꯔꯣꯁꯦꯁ ꯗꯤꯕꯂꯞ ꯇꯧꯕ ꯉꯝꯗꯕ, ꯑꯗꯨꯒ ꯑꯩꯈꯣꯏꯒꯤ ꯂꯩꯃꯤꯟꯅꯔꯤꯕ ꯇꯤꯝꯁꯤꯡꯁꯤ ꯁꯤꯁꯇꯦꯝ ꯑꯃꯗꯤ ꯄ꯭ꯔꯣꯁꯦꯁꯇ ꯐꯣꯂꯣ ꯇꯧꯔꯒ ꯆꯠꯍꯟꯕ ꯉꯝꯗꯕꯁꯤꯅ ꯃꯔꯝ ꯑꯣꯏꯔꯀꯥꯟꯗ, most of the 90% of the ꯑꯩꯈꯣꯏꯒꯤ ꯕꯤꯖꯤꯅꯦꯁ, ꯁ꯭ꯃꯣꯜ ꯕꯤꯖꯤꯅꯦꯁꯁꯤꯡꯁꯤ ꯑꯩꯈꯣꯏꯒꯤ ꯁꯤꯅꯕꯒꯤ ꯃꯔꯝ ꯑꯣꯏ, ꯑꯗꯨꯒ ꯆꯥꯎꯕ ꯉꯝꯗꯅꯕꯒꯤ ꯃꯔꯝ ꯑꯣꯏ꯫ ꯑꯗꯨꯅ ꯉꯁꯥꯏꯒꯤ ꯁꯤꯒꯤ ꯑꯣꯊꯔꯁꯤꯅ ꯍꯣꯠꯅꯔꯤꯁꯤ ꯀꯩꯅꯣ ꯍꯥꯏꯕ ꯀꯥꯟꯗ, ꯍꯥꯏꯔꯤꯕ ꯕꯤꯖꯤꯅꯦꯁꯁꯤꯒꯤ ꯁꯤꯁꯇꯦꯝ ꯑꯃꯗꯤ ꯄ꯭ꯔꯣꯁꯦꯁ ꯀꯃꯥꯏꯅ ꯗꯤꯕꯂꯞ ꯇꯧꯒꯗꯒꯦ ꯍꯥꯏꯕꯁꯤꯒꯤ ꯃꯇꯥꯡꯗꯅꯦ ꯃꯥꯅ ꯇꯥꯛꯏꯁꯦꯀꯣ꯫ ꯑꯗꯨꯅ ꯁꯤꯗ ꯑꯍꯥꯟꯕꯗ ꯑꯩꯈꯣꯏꯅ ꯁꯤꯗ ꯑꯩꯈꯣꯏꯅ ꯌꯥꯝ ꯁꯝꯅ ꯌꯦꯡꯕ ꯌꯥꯏ꯫ ꯉꯁꯤ ꯑꯩꯈꯣꯏ ꯕꯤꯖꯤꯅꯦꯁꯁꯤ ꯁꯤꯁꯇꯦꯝ ꯄ꯭ꯔꯣꯁꯦꯁ ꯂꯩꯕ ꯕꯤꯖꯤꯅꯦꯁ ꯍꯥꯏꯕꯁꯤꯒ ꯁꯤꯁꯇꯦꯝ ꯄ꯭ꯔꯣꯁꯦꯁ ꯂꯩꯇꯕ ꯕꯤꯖꯤꯅꯦꯁꯁꯤꯒ ꯀꯩꯗ ꯈꯦꯠꯅꯒꯦ ꯍꯥꯏ ꯀꯥꯟꯗ, ꯑꯃꯅ ꯄꯤꯄꯜ ꯗꯤꯄꯦꯟꯗꯦꯟ ꯑꯣꯏꯕ, ꯑꯃꯅ ꯄꯤꯄꯜ ꯏꯟꯗꯤꯄꯦꯟꯗꯦꯟ ꯑꯣꯏꯕꯀꯣ꯫ ꯑꯗꯨꯅ ꯍꯥꯏꯗꯤ ꯃꯤꯗ ꯗꯤꯄꯦꯟ ꯇꯧꯕ꯫ ꯑꯗꯨꯅ ꯑꯩꯈꯣꯏ ꯂꯣꯀꯦꯜ ꯐꯥꯁ ꯐꯨꯗꯇ ꯌꯦꯡꯕ ꯌꯥꯏ꯫ ꯑꯩꯈꯣꯏꯒꯤ ꯐꯥꯁ ꯐꯨꯗꯁꯤ ꯀꯨꯛ ꯍꯦꯛ ꯁꯤꯟꯈ꯭ꯔꯀꯥꯟꯗ ꯃꯍꯥꯎ ꯄꯨꯡꯑꯣꯟ ꯑꯣꯟꯕ, then ꯑꯗꯨꯃꯥꯏꯅ ꯇꯧꯕꯗꯒꯤ ꯕꯤꯖꯤꯅꯦꯁ ꯃꯨꯠꯈꯤꯕ ꯃꯌꯥꯝ ꯑꯃ ꯂꯩ꯫ ꯑꯗꯨꯒ ꯑꯩꯈꯣꯏꯅ ꯏꯟꯇꯔꯅꯦꯁꯅꯦꯜ ꯕ꯭ꯔꯥꯟ ꯃꯌꯥꯝ ꯑꯃ, ꯅꯦꯁꯅꯦꯜ ꯕ꯭ꯔꯥꯟ ꯃꯌꯥꯝ ꯑꯃ, ꯉꯁꯥꯏ ꯃꯦꯛꯗꯣꯅꯦꯜꯁ, KFC, ꯑꯗꯒꯤ ꯄꯤꯖꯥ ꯍꯠꯀꯨꯝꯕ ꯃꯌꯥꯝꯁꯤ ꯀꯩꯁꯨ ꯃꯈꯣꯏꯗ ꯀꯨꯛꯇ ꯗꯤꯄꯦꯟ ꯇꯧꯗꯦ꯫ ꯀꯨꯛ ꯆꯠꯅꯤꯡꯕ ꯆꯠꯈ꯭ꯔꯁꯨ ꯃꯈꯣꯏ ꯑꯗꯨꯝ ꯕꯤꯖꯤꯅꯦꯁꯇꯨ ꯆꯞ ꯃꯥꯟꯅꯅ ꯃꯥꯒꯤ ꯀ꯭ꯋꯥꯂꯤꯇꯤ ꯃꯦꯟꯇꯦꯟ ꯇꯧꯕ ꯉꯝꯃꯦ꯫ ꯃꯔꯝꯗꯤ ꯉꯁꯥꯏꯒꯤ ꯃꯥꯒꯤ ꯕꯤꯖꯤꯅꯦꯁ ꯄ꯭ꯔꯣꯁꯦꯁꯇ ꯗꯤꯄꯦꯟ ꯇꯧꯏ, ꯃꯤꯗ ꯗꯤꯄꯦꯟ ꯇꯧꯗꯕ꯫ ꯑꯗꯨꯅ ꯉꯁꯥꯏꯒꯤ ꯑꯩꯈꯣꯏꯅ ꯑꯍꯥꯟꯕ ꯁ꯭ꯇꯦꯞ ꯑꯣꯏꯅ ꯉꯁꯤꯒꯤꯁꯤꯗ ꯑꯩꯅ ꯊꯝꯖꯅꯤꯡꯕ ꯄꯣꯏꯟꯠꯁꯤ ꯂꯥꯏꯔꯤꯛꯁꯤꯗ ꯌꯥꯎꯔꯤꯕ ꯑꯩꯈꯣꯏꯒꯤ 4D mix ꯍꯥꯏꯗꯅ ꯃꯥꯒꯤ ꯀꯩꯅꯣ ꯑꯃꯈꯛ, ꯁꯤꯁꯇꯦꯝ ꯑꯃꯈꯛ ꯌꯥꯎꯔꯤ꯫ 4D ꯍꯥꯏꯕ, D four dog ꯀꯣ꯫ ꯑꯗꯨꯅ 4D ꯍꯥꯏꯁꯦ ꯀꯩꯅꯣ ꯍꯥꯏ ꯀꯥꯟꯗ, D ꯃꯔꯤ ꯈꯛꯀꯤ ꯃꯥꯅ ꯂꯣꯖꯤꯛ ꯑꯃꯈꯛ ꯄꯤꯔꯤꯕ꯫ ꯁꯤꯗ D ꯃꯔꯤꯁꯤ ꯀꯩ ꯍꯥꯏꯒꯦꯗ, ꯑꯍꯥꯟꯕ Dꯁꯤ ꯀꯩꯅꯣ ꯍꯥꯏꯕ ꯀꯥꯟꯗ ꯗꯨꯏꯡ ꯍꯥꯏꯕꯀꯣ꯫ ꯗꯨꯏꯡ, ꯑꯩꯈꯣꯏꯅ ꯊꯕꯛ ꯇꯧꯕ꯫ Then number 2ꯒꯤ Dꯁꯤꯅ ꯑꯃꯨꯛ ꯀꯩꯅꯣ ꯍꯥꯏ ꯀꯥꯟꯗ, ꯁꯦꯀꯦꯟ Dꯁꯤꯅ ꯗꯤꯁꯥꯏꯗꯤꯡ ꯍꯥꯏꯕ, ꯑꯩꯈꯣꯏꯅ ꯀꯩꯅꯣ, ꯗꯤꯁꯥꯏꯗꯤꯡ ꯍꯥꯏꯕ ꯄꯣꯠꯁꯤ ꯀꯩꯅꯣ ꯍꯥꯏ ꯀꯥꯟꯗ, ꯑꯩꯈꯣꯏꯅ ꯀꯔꯤꯒꯨꯝꯕ ꯇꯥꯛꯁ ꯑꯃ ꯑꯩꯅ ꯃꯤ ꯑꯃꯗ ꯁꯤꯟꯅꯕꯁꯦꯀꯣ, ꯃꯁꯤ ꯗꯤꯁꯥꯏꯗꯤꯡ ꯀꯧꯏ꯫ Then number 3ꯗꯅ ꯗꯦꯂꯤꯒꯦꯇꯤꯡ ꯍꯥꯏ꯫ ꯑꯩꯈꯣꯏꯅ ꯀꯔꯤꯒꯨꯝꯕ ꯑꯥꯎꯠꯀꯝ ꯑꯃ ꯃꯤ ꯑꯃꯗ ꯑꯗꯨꯒꯤ ꯔꯦꯁꯄꯣꯟꯁꯤꯕꯤꯂꯤꯇꯤꯒ ꯂꯣꯏꯅꯅ ꯄꯤꯊꯣꯛꯄꯁꯤꯅ ꯗꯦꯂꯤꯒꯦꯇꯤꯡ ꯀꯧꯏ, ꯗꯦꯂꯤꯒꯦꯠ ꯇꯧꯕ ꯀꯧꯏ꯫ ꯑꯗꯨꯒ ꯅꯝꯕꯔ 4ꯁꯤꯅ ꯗꯤꯖꯥꯏꯟ ꯍꯥꯏꯀꯣ꯫ ꯑꯗꯨꯅ ꯁꯤꯗ ꯂꯩꯔꯤꯁꯤ ꯀꯩꯅꯣ ꯍꯥꯏꯕ ꯃꯇꯝꯗ, ꯍꯧꯖꯤꯛꯀꯤ ꯃꯔꯤꯁꯦ ꯑꯩꯈꯣꯏꯅ ꯗꯨꯏꯡ, ꯗꯤꯁꯥꯏꯗꯤꯡ, ꯑꯗꯩ ꯗꯨꯏꯡ, ꯗꯤꯁꯥꯏꯗꯤꯡ, ꯗꯦꯂꯤꯒꯦꯇꯤꯡ, ꯗꯤꯖꯥꯏꯅꯤꯡ ꯍꯥꯏꯕ ꯄꯣꯠ ꯃꯔꯤ ꯂꯩ ꯕꯤꯖꯤꯅꯦꯁꯁꯤꯗ꯫ ꯑꯗꯨꯅ ꯉꯁꯥꯏꯒꯤ ꯑꯩꯈꯣꯏꯅ ꯑꯦꯅꯤ ꯑꯩꯈꯣꯏ ꯕꯤꯖꯤꯅꯦꯁ ꯑꯣꯅꯔ ꯑꯃ ꯑꯣꯏꯅ, any entrepreneur or business owner ꯍꯥꯏꯕꯁꯦ ꯍꯧꯔꯛꯄ ꯃꯇꯝꯗ ꯃꯥ ꯃꯇꯣꯝꯗꯅ ꯂꯣꯏ ꯍꯧꯔꯛꯀꯗꯣꯏ ꯉꯥꯛꯇꯅꯤ꯫ ꯑꯗꯨꯅ ꯑꯍꯥꯟꯕꯗ ꯃꯥꯏ ꯀꯩꯗꯧꯒꯦ ꯍꯥꯏ ꯀꯥꯟꯗ, ꯗꯨꯏꯡ ꯍꯥꯏꯁꯦ ꯑꯩ ꯊꯕꯛ ꯇꯧꯕꯁꯦꯀꯣ, ꯅꯣꯡꯃꯒꯤ ꯑꯩꯈꯣꯏ ꯇꯧꯒꯗꯕ ꯊꯕꯛ ꯃꯌꯥꯝ ꯂꯩꯌꯦꯕ ꯕꯤꯖꯤꯅꯦꯁ ꯑꯃꯗ꯫ ꯑꯗꯣ ꯍꯥꯏꯔꯤꯕ ꯁꯤꯒꯤ ꯇꯧꯕꯁꯤꯕꯨ ꯗꯨꯏꯡ ꯍꯥꯏꯌꯦꯕꯀꯣ꯫ ꯕꯠ ꯂꯨꯔꯤꯁꯤ ꯀꯩꯅꯣ ꯍꯥꯏ ꯀꯥꯟꯗ, ꯑꯇꯣꯞꯄ ꯄꯥꯔꯠ ꯑꯍꯨꯝ ꯂꯩꯍꯧꯔꯤꯕ꯫ ꯁꯤꯗꯩꯁꯤꯗ ꯗꯨꯏꯡ ꯍꯥꯏꯕꯁꯤꯅ ꯃꯤ ꯑꯃꯅ ꯇꯧꯔꯤꯕ ꯊꯕꯛ, ꯅꯣꯡꯃꯒꯤ ꯃꯥꯏ ꯇꯧꯐꯝ ꯊꯣꯛꯄ ꯊꯕꯛ ꯃꯌꯥꯝꯁꯤ ꯗꯨꯏꯡ ꯍꯥꯏꯔꯅꯤ꯫ Then ꯑꯗꯨꯒꯤ ꯃꯊꯪꯗ ꯑꯩꯈꯣꯏꯅ ꯗꯤꯁꯥꯏꯗꯤꯡ ꯍꯥꯏꯕꯁꯤꯅ ꯀꯩꯅꯣ ꯍꯥꯏ ꯀꯥꯟꯗ, ꯑꯩꯈꯣꯏꯅ ꯇꯥꯛꯁ ꯑꯃ ꯃꯤ ꯑꯃꯗ, ꯁꯄꯣꯁ ꯑꯩ ꯏꯇꯣꯝꯗ ꯋꯥꯔꯛ ꯇꯧꯔꯝꯕꯗꯒꯤ ꯃꯤ ꯑꯃꯁꯨ ꯂꯧꯔꯦꯅ ꯈꯜꯂꯁꯦ, ꯑꯩꯈꯣꯏ ꯇꯤꯝ ꯃꯦꯝꯕꯔ ꯑꯃ꯫ ꯅꯥꯎ ꯑꯩꯅ ꯇꯥꯛꯁꯁꯤ ꯃꯉꯣꯟꯗ ꯁꯤꯟꯅꯔꯦꯕ꯫ ꯃꯇꯝꯁꯤꯗ ꯀꯩ ꯄꯣꯏꯟ ꯂꯩꯒꯦ ꯍꯥꯏ ꯀꯥꯟꯁꯤꯗ, ꯁꯦꯀꯦꯟ ꯁ꯭ꯇꯦꯖꯁꯤꯗ ꯉꯁꯥꯏꯒꯤ ꯃꯥꯁꯦ ꯃꯉꯣꯟꯗ ꯁꯤꯟꯅꯈ꯭ꯔꯀꯥꯟꯗ, ꯃꯥꯅ ꯍꯣꯔꯦꯟ ꯑꯦꯅꯤ ꯀꯥꯏꯟ ꯑꯣꯐ ꯑꯩꯈꯣꯏꯒꯤ ꯄ꯭ꯔꯣꯁꯦꯁꯁꯤꯗ ꯃꯥꯅ ꯀꯔꯤꯒꯨꯝꯕ ꯑꯃ ꯗꯔꯀꯥꯔ ꯇꯥꯔꯛꯄ, ꯗꯥꯎꯠ ꯂꯩꯔꯛꯄ, ꯑꯣꯔ ꯃꯥꯅ ꯗꯤꯁꯤꯖꯟ ꯑꯃ ꯂꯧꯔꯝꯗꯥꯏꯗ ꯑꯩꯈꯣꯏꯒꯤ ꯃꯥꯒꯤ ꯁꯨꯄꯔꯚꯥꯏꯖꯔ ꯑꯣꯔ ꯃꯥꯒꯤ ꯀꯩꯅꯣꯁꯤꯗ, ꯑꯣꯅꯔꯁꯤꯗ, ꯅꯠꯇ꯭ꯔꯒ ꯃꯥꯒꯤ ꯑꯦꯅꯤ ꯃꯥꯒꯤ ꯃꯊꯛꯇ ꯂꯩꯔꯤꯕ ꯃꯤꯑꯣꯏꯁꯤꯗ ꯃꯥꯅ ꯍꯪꯉꯦꯕ꯫ ꯑꯗꯨꯅ ꯀꯩꯗꯧꯒꯦ ꯍꯥꯏ ꯀꯥꯟꯗ, ꯃꯥꯅꯗꯤ ꯗꯤꯁꯤꯖꯟꯗꯤ ꯁꯨꯡꯂꯧ ꯂꯧꯗꯕ, ꯊꯕꯛ ꯇꯧꯕꯩ ꯄꯥꯔꯠꯇꯨꯈꯛ ꯑꯣꯏꯕ, ꯑꯗꯨꯒ ꯃꯥꯅ ꯗꯤꯁꯤꯖꯟꯗꯤ ꯁꯨꯡꯂꯧ ꯂꯧꯗꯕ ꯀꯣ꯫ ꯑꯗꯨꯅ ꯀꯩꯗꯧꯒꯦ ꯍꯥꯏ ꯀꯥꯟꯗ, ꯊꯕꯛꯁꯤ ꯁ꯭ꯇꯛ ꯇꯧꯔꯦꯕ꯫ ꯑꯩꯅ ꯃꯤ ꯌꯥꯝ ꯂꯧꯁꯜꯂꯤ ꯃꯇꯤꯛ ꯃꯤꯁꯤꯡꯁꯤ ꯊꯕꯛ ꯇꯧꯔꯅꯤ, ꯑꯗꯨꯒ ꯍꯣꯔꯦꯟ ꯑꯩꯒꯤ ꯗꯤꯁꯤꯖꯟ ꯂꯣꯏ ꯉꯥꯏ ꯂꯩꯔꯅꯤ꯫ ꯑꯩ ꯗꯤꯁꯤꯖꯟꯁꯤ ꯑꯃꯨꯛ ꯑꯩꯅ ꯗꯤꯂꯦ ꯇꯧ ꯇꯥꯔꯒꯗꯤ ꯃꯣꯏꯉꯩ ꯊꯕꯛ ꯑꯃ ꯇꯧꯔꯔꯣꯏ꯫ ꯁꯨꯃꯥꯏꯅ ꯇꯧꯔꯀꯥꯟꯗ ꯉꯁꯥꯏꯒꯤ ꯑꯩꯈꯣꯏꯒꯤ ꯁꯦꯀꯦꯟ ꯂꯦꯚꯦꯜ, ꯗꯤꯁꯥꯏꯗꯤꯡ ꯍꯥꯏꯔꯤꯕ ꯄꯥꯔꯠꯁꯤꯗ ꯁ꯭ꯇꯛ ꯇꯧꯔ ꯂꯩꯕ꯫ ꯑꯗꯨꯅ ꯁꯦꯀꯦꯟ ꯂꯦꯚꯦꯜꯗ ꯇꯧꯔꯤꯁꯤ ꯀꯩꯅꯣ ꯍꯥꯏ ꯀꯥꯟꯗ, ꯑꯩꯈꯣꯏꯅ ꯇꯥꯛꯁꯁꯤ ꯃꯤ ꯑꯃꯗ ꯁꯤꯟꯅꯕ, ꯑꯗꯨꯕꯨ ꯑꯗꯨꯒꯤ ꯗꯤꯁꯤꯖꯟ ꯃꯦꯀꯤꯡ ꯄ꯭ꯔꯣꯁꯦꯁꯇꯨꯗꯤ ꯌꯥꯎꯗꯕ, ꯇꯥꯛꯁꯇꯨ ꯈꯛ ꯁꯤꯟꯅꯕ, ꯑꯗꯨꯒ ꯑꯦꯕ꯭ꯔꯤ ꯗꯤꯁꯤꯖꯟ ꯑꯩꯅ ꯂꯧꯕ꯫ ꯁꯤꯒꯤ ꯄꯥꯔꯠꯁꯤ ꯑꯩꯈꯣꯏ ꯗꯤꯁꯥꯏꯗꯤꯡ ꯍꯥꯏ꯫ ꯁꯤ ꯄꯥꯔꯠꯁꯤꯗ ꯈ꯭ꯋꯥꯏꯗꯒꯤ ꯕꯤꯖꯤꯅꯦꯁ ꯑꯌꯥꯝꯕ ꯁ꯭ꯇꯛ ꯇꯧꯋꯦ꯫ ꯃꯥꯁꯦ ꯊꯥꯔꯠ ꯁꯨꯕ ꯁ꯭ꯇꯦꯖꯁꯤ ꯌꯧꯕ ꯉꯝꯗꯕ꯫ ꯑꯗꯨꯅ ꯊꯥꯔꯠ ꯁꯨꯕ ꯁ꯭ꯇꯦꯖꯁꯤ ꯀꯩ ꯀꯧꯏ? ꯗꯦꯂꯤꯒꯦꯇꯤꯡ꯫ ꯗꯦꯂꯤꯒꯦꯇꯤꯡ ꯍꯥꯏ ꯇꯥꯔꯒꯗꯤ ꯉꯁꯥꯏꯒꯤ ꯃꯥꯒꯤ ꯗꯤꯁꯤꯖꯟꯗꯨꯐꯥꯎ ꯍꯦꯛ ꯌꯥꯎꯅ ꯑꯩꯈꯣꯏ ꯁꯄꯣꯁ ꯀꯁꯇꯃꯔ ꯑꯃ ꯂꯥꯛꯑꯦ, "ꯁꯤ ꯄꯣꯠꯁꯦ ꯂꯨꯄꯥ ꯀꯌꯥ ꯄꯤꯗꯣꯏꯅꯣ, ꯀꯌꯥ ꯗꯤꯁꯀꯥꯎꯟ ꯇꯧ ꯌꯥꯗꯣꯏꯅꯣ?" ꯍꯥꯏ ꯀꯥꯟꯗ ꯃꯥꯅ ꯑꯃꯨꯛ "ꯑꯩ ꯗꯤꯁꯀꯥꯎꯟꯁꯦ ꯀꯌꯥ ꯌꯥꯗꯣꯏꯅꯣꯁꯦ" ꯐꯣꯟ ꯇꯧꯔ ꯑꯃꯨꯛ ꯍꯪꯉꯛ ꯇꯥꯔꯒꯗꯤ, ꯅꯣꯡꯃꯗ ꯀꯁꯇꯃꯔ 50 ꯂꯥꯛ ꯇꯥꯔꯒ, ꯀꯁꯇꯃꯔ 50ꯁꯤꯒꯤ ꯐꯣꯟ 50, ꯃꯣꯏ ꯃꯌꯥꯝꯁꯤꯅ ꯃꯥꯔꯀꯦꯇꯤꯡ ꯑꯣꯔ ꯁꯦꯜꯁꯇ ꯂꯩꯔꯤꯕ ꯃꯌꯥꯝꯁꯤꯅ ꯐꯣꯟ ꯇꯧꯔꯛꯀꯗꯣꯏꯅꯦꯕ 50ꯔꯛ, ꯑꯩꯈꯣꯏ ꯃꯥꯒꯤ ꯁꯨꯄꯔꯚꯥꯏꯖꯔ ꯑꯣꯔ ꯋꯥꯠ ꯑꯦꯚꯔ, ꯑꯣꯅꯔꯗꯨꯗ꯫ ꯑꯗꯣ ꯍꯥꯏꯔꯤꯕ ꯃꯇꯝꯁꯤꯗ ꯃꯥ ꯐꯣꯟ 50 ꯄꯥꯏꯕ ꯑꯃ ꯆꯪꯉꯦꯕ ꯅꯣꯡꯃꯗ꯫ ꯁꯣ ꯑꯗꯨꯅ ꯉꯁꯥꯏꯒꯤ ꯍꯥꯏꯔꯤꯕ ꯄꯥꯔꯠꯇꯨ ꯗꯤꯁꯤꯖꯟꯁꯤ ꯑꯩꯈꯣꯏꯅ ꯀꯃꯥꯏꯅ ꯋꯤꯠ ꯇꯥꯛꯁ ꯄ꯭ꯂꯁ ꯗꯤꯁꯤꯖꯟꯁ ꯑꯅꯤꯃꯛꯁꯤ ꯔꯦꯁꯄꯣꯟꯁꯤꯕꯤꯂꯤꯇꯤꯁꯤ ꯄꯨꯂꯞ ꯄꯤꯊꯣꯛꯈ꯭ꯔꯀꯥꯟꯗ ꯉꯁꯥꯏ ꯁꯤ ꯄꯥꯔꯠꯁꯦ ꯑꯩꯈꯣꯏꯅ ꯗꯦꯂꯤꯒꯦꯠ ꯇꯧꯕ ꯍꯥꯏꯅ ꯀꯧꯋꯤ꯫ ꯁꯤ ꯁꯦꯀꯦꯟꯗꯒꯤ ꯊꯥꯔꯠ ꯖꯝꯞ ꯇꯧꯕꯁꯤ, ꯃꯁꯤ ꯄꯥꯔꯠꯁꯤꯗ ꯑꯌꯥꯝꯕ ꯕꯤꯖꯤꯅꯦꯁ, ꯁ꯭ꯃꯣꯜ ꯕꯤꯖꯤꯅꯦꯁꯁꯤꯡꯁꯤ ꯁ꯭ꯋꯥꯏꯗ ꯃꯥ ꯐꯦꯜ ꯑꯣꯏꯒꯜꯂꯦ꯫ ꯑꯗꯨꯒ ꯑꯃꯨꯛ ꯁꯤ ꯃꯌꯥꯝꯁꯤ ꯉꯝꯃꯛꯑꯀꯥꯟꯗ ꯀꯩ ꯅꯨꯡꯉꯥꯏꯔꯛꯀꯦ ꯍꯥꯏ ꯀꯥꯟꯗ, ꯂꯥꯁꯀꯤ ꯁ꯭ꯇꯦꯖꯁꯤ ꯀꯩ ꯀꯧꯏ? ꯑꯩꯈꯣꯏꯅ ꯗꯤꯖꯥꯏꯟ ꯍꯥꯏꯕ꯫ ꯁꯤ ꯄꯥꯔꯠꯁꯤ ꯈ꯭ꯋꯥꯏꯗꯒꯤ ꯑꯩꯈꯣꯏꯒꯤ ꯕꯤꯖꯤꯅꯦꯁ ꯑꯣꯅꯔ ꯑꯌꯥꯝꯕꯗ ꯋꯥꯠꯄ, ꯑꯩꯈꯣꯏ ꯁ꯭ꯋꯥꯏ ꯈꯛꯇꯒꯤ ꯋꯥ ꯅꯠꯇꯦ, ꯊ꯭ꯔꯨ ꯑꯥꯎꯠ ꯗ ꯒ꯭ꯂꯣꯕ ꯀꯣ, ꯑꯗꯨꯅ ꯈ꯭ꯋꯥꯏꯗꯒꯤ ꯋꯥꯠꯄ ꯄꯥꯔꯠ ꯑꯃꯅꯤ ꯍꯥꯏꯕ꯫ ꯁꯤꯗ ꯑꯩꯈꯣꯏꯅ ꯗꯤꯖꯥꯏꯟ ꯍꯥꯏꯕꯁꯤꯒ ꯗꯨꯏꯡ, ꯑꯌꯥꯝꯕ ꯑꯩꯈꯣꯏ ꯕꯤꯖꯤꯅꯦꯁ ꯑꯣꯅꯔꯁꯤ ꯗꯨꯏꯡ ꯄꯥꯔꯠꯇ ꯌꯥꯝ ꯂꯩꯒꯜꯂꯦꯕ꯫ ꯑꯗꯣ ꯑꯁꯦꯡꯕ ꯃꯥꯒꯤ ꯁ꯭ꯇꯦꯇꯤꯁꯇꯤꯛꯁꯁꯦ ꯀꯃꯥꯏꯅ ꯂꯩꯒꯗꯕꯅꯣ ꯍꯥꯏꯕ ꯃꯇꯝꯗ, 80% ꯑꯣꯐ ꯑꯩꯒꯤ ꯃꯇꯝꯁꯦ ꯗꯨꯏꯡꯗ ꯂꯩꯒꯗꯧꯅꯤ, ꯑꯗꯨꯒ ꯑꯩꯒꯤ ꯑꯦꯔꯥꯎꯟ 10% ꯑꯣꯐ ꯑꯩꯒꯤ ꯃꯇꯝꯁꯤ ꯑꯩꯈꯣꯏꯒꯤ ꯗꯤꯁꯥꯏꯗꯤꯡ ꯇꯧꯒꯗꯧꯅꯤ, ꯑꯗꯨꯒ 5% ꯑꯃꯅ ꯗꯦꯂꯤꯒꯦꯠ ꯇꯧꯒꯗꯧꯅꯤ, ꯑꯗꯨꯒ ꯑꯅꯗꯔ 5% ꯑꯃꯅ, ꯑꯩꯅ ꯍꯥꯏꯔꯤꯁꯦ ꯈꯤꯇꯪꯗꯤ ꯆꯦꯟꯅꯔꯝꯗꯧ ꯃꯥꯜꯂꯦꯀꯣ꯫ ꯑꯗꯣ 5%ꯃꯨꯛ ꯑꯃꯅ ꯑꯩꯈꯣꯏꯒꯤ ꯀꯩꯅꯣꯗ, ꯗꯤꯖꯥꯏꯟ ꯇꯧꯒꯗꯕꯅꯤ꯫ ꯑꯗꯨꯅ ꯗꯤꯖꯥꯏꯅꯤꯡ ꯍꯥꯏꯁꯤꯒꯤ ꯀꯣꯟꯁꯦꯞꯁꯤꯒ ꯉꯁꯥꯏꯒꯤ ꯗꯨꯏꯡꯁꯤꯒ ꯑꯅꯤꯁꯤ ꯀꯃꯥꯏꯅ ꯈꯦꯠꯅꯒꯦ ꯍꯥꯏ ꯀꯥꯟꯗ, ꯑꯩꯈꯣꯏꯅ ꯎꯕ ꯌꯥꯕꯁꯤ ꯌꯥꯝ ꯁꯝꯅ ꯍꯥꯏꯔꯕꯗ, ꯑꯩꯈꯣꯏꯅ ꯕꯤꯖꯤꯅꯦꯁ ꯑꯃ ꯇꯧꯕ ꯃꯇꯝꯗ ꯅꯣꯡꯃꯒꯤ ꯑꯩꯈꯣꯏꯅ ꯇꯧꯐꯝ ꯊꯣꯛꯄ ꯃꯌꯥꯝ ꯂꯩ꯫ ꯄ꯭ꯔꯗꯛ ꯁꯥꯕꯗꯒꯤ ꯍꯧꯔꯒ ꯄꯣꯠ ꯌꯣꯟꯕ, ꯃꯥꯔꯀꯦꯇꯤꯡ, ꯐꯥꯏꯅꯥꯟꯁ, ꯑꯗꯨ ꯑꯗꯥ ꯃꯌꯥꯝ ꯑꯃ ꯂꯩꯈ꯭ꯔꯦꯀꯣ꯫ ꯍꯥꯏꯔꯤꯕ ꯈꯨꯗꯤꯡꯃꯛꯁꯦ ꯑꯩꯈꯣꯏꯅ ꯊꯕꯛ ꯅꯣꯡꯃꯩ ꯇꯧꯐꯝ ꯊꯣꯛꯄ ꯊꯕꯛ ꯃꯌꯥꯝꯅꯦꯕ ꯕꯤꯖꯤꯅꯦꯁꯇꯨꯃ ꯍꯤꯡꯅꯕ ꯍꯣꯠꯅꯕꯗ꯫ ꯑꯗꯨꯗ ꯀꯩ ꯈꯦꯠꯅꯒꯦ ꯍꯥꯏ ꯀꯥꯟꯁꯤꯗ, ꯑꯩꯈꯣꯏꯅ ꯌꯨꯝ ꯁꯥꯕꯒꯤ ꯁꯥꯏꯀꯜ ꯀꯩꯅꯣꯁꯦ, ꯑꯦꯅꯥꯂꯣꯖꯤ ꯄꯨꯁꯟꯕ ꯌꯥꯏ꯫ ꯐꯣꯔ ꯑꯦꯛꯖꯥꯝꯄꯜ, ꯑꯩꯈꯣꯏꯅ ꯌꯨꯝ ꯑꯃ ꯁꯥꯒꯦ ꯍꯥꯏ ꯀꯥꯟꯗ, ꯑꯩꯈꯣꯏ ꯑꯥꯔꯀꯤꯇꯦꯛ, ꯏꯟꯇꯤꯔꯤꯌꯔ ꯗꯤꯖꯥꯏꯅꯔ ꯈꯔ ꯂꯩ꯫ ꯃꯣꯏꯅ ꯀꯩꯗꯧꯔꯦ, ꯉꯁꯥꯏꯒꯤ ꯑꯩꯈꯣꯏꯒꯤ ꯌꯨꯝꯁꯤꯃꯒꯤ ꯁꯥꯗꯣꯔꯤꯕ ꯄꯣꯠꯁꯤꯒꯤ ꯃꯁꯛ ꯃꯑꯣꯡ, ꯀꯂꯔ ꯅꯨꯡꯂꯔ, ꯑꯦꯕ꯭ꯔꯤꯊꯤꯡ ꯍꯥꯟꯅ ꯂꯣꯏ ꯇꯧꯔ ꯄꯤꯔꯛꯑꯦ ꯍꯥꯏꯇꯥꯔꯦ꯫ ꯗꯦꯠ ꯄꯥꯔꯠꯇꯨꯕꯨ ꯑꯩꯈꯣꯏꯅ ꯀꯩ ꯀꯧꯔꯦ? ꯗꯤꯖꯥꯏꯟ ꯇꯧꯕ ꯀꯧꯔꯦ꯫ ꯃꯗꯨꯕꯨ ꯑꯩꯈꯣꯏꯅ ꯗꯤꯖꯥꯏꯟ ꯍꯥꯏꯗꯣꯏꯅꯦꯕ꯫ ꯑꯗꯨꯒ ꯑꯃꯨꯛ ꯑꯗꯨꯒꯤ ꯄꯥꯔꯠꯇꯨ ꯄꯤꯔꯛꯑꯀꯥꯟꯗ ꯁꯣꯝꯗ ꯉꯁꯥꯏꯒꯤ ꯑꯩꯈꯣꯏꯒꯤ ꯀꯅꯥꯒꯨꯝꯕ ꯑꯃꯅ ꯍꯥꯏꯔꯤꯕ ꯀꯣꯟꯇ꯭ꯔꯦꯛꯁꯤ ꯂꯧꯔꯀꯥꯟꯗ ꯃꯥꯅ ꯑꯃꯨꯛ ꯀꯣꯟꯇ꯭ꯔꯦꯛꯇꯔ ꯑꯃꯅ ꯊꯕꯛꯁꯤ ꯁꯨꯔꯤ꯫ ꯗꯦꯠ ꯄꯥꯔꯠꯁꯤ ꯃꯥꯅ ꯅꯨꯃꯤꯠ ꯈꯨꯗꯤꯡꯒꯤ ꯗꯨꯏꯡ ꯇꯧꯗꯣꯏꯅꯦ ꯍꯥꯏꯇꯥꯔꯦ꯫ ꯊꯕꯛꯁꯦ ꯑꯗꯨꯝ ꯇꯧꯗꯣꯏꯅꯦꯕ꯫ ꯍꯥꯏꯔꯤꯕ ꯉꯁꯥꯏꯒꯤ ꯑꯩꯈꯣꯏꯅ ꯗꯤꯖꯥꯏꯟ ꯇꯧꯈꯤꯕ ꯄꯣꯠꯇꯨ, ꯃꯥꯅ ꯃꯈꯣꯏ ꯃꯌꯥꯝꯅ ꯃꯤ 50 ꯁꯨꯔꯝꯕ ꯌꯥꯏ, 100 ꯁꯨꯔꯝꯕ ꯌꯥꯏ, ꯄ꯭ꯔꯣꯖꯦꯛꯇꯨꯒꯤ ꯃꯇꯨꯡ ꯏꯟꯅ ꯍꯥꯏꯔꯤꯕ ꯄꯣꯠꯁꯤ ꯕꯤꯜ ꯇꯧꯔꯛꯀꯗꯣꯏꯅꯦꯕ꯫ ꯗꯨꯏꯡ ꯍꯥꯏꯁꯤꯅ ꯑꯩꯈꯣꯏꯅ ꯄꯥꯝꯃꯤꯕ ꯗꯤꯖꯥꯏꯟꯗꯨ, ꯑꯩꯈꯣꯏꯅ ꯊꯝꯈ꯭ꯔꯤꯕ ꯗꯤꯖꯥꯏꯟꯗꯨ ꯑꯃꯨꯛ ꯇꯥꯅꯅꯕ ꯔꯤꯌꯦꯂꯤꯇꯤꯗ ꯋꯥꯔꯛ ꯇꯧꯗꯣꯏꯅꯦꯕ ꯃꯈꯣꯏ ꯃꯌꯥꯝꯁꯤꯅ꯫ ꯅꯥꯎ, ꯑꯗꯨꯅ ꯀꯩꯗꯧꯒꯦ ꯍꯥꯏ ꯀꯥꯟꯗ, ꯕꯤꯖꯤꯅꯦꯁꯇ ꯀꯃꯥꯏꯅ ꯇꯧꯒꯦ ꯍꯥꯏ ꯀꯥꯟꯗ, ꯑꯩꯈꯣꯏ ꯌꯨꯝ ꯁꯥꯕꯗꯧꯅ ꯕꯤꯖꯤꯅꯦꯁ ꯍꯥꯏꯕꯁꯦ ꯗꯤꯖꯥꯏꯟ ꯑꯃꯈꯛ ꯊꯝꯈ꯭ꯔꯒ ꯆꯍꯤ 50 ꯆꯠꯄ ꯌꯥꯗꯦꯕ, ꯃꯥꯗꯤ ꯆꯍꯤ 30 ꯆꯠꯄ ꯌꯥꯗꯦꯕ꯫ ꯃꯥꯏ ꯀꯟꯇꯤꯅ꯭ꯌꯨꯁꯂꯤ ꯆꯦꯟꯖꯤꯡ ꯑꯣꯏꯕ, ꯑꯗꯒꯤ ꯃꯥꯔꯀꯦꯠꯀꯤ ꯁꯤꯅꯔꯤꯑꯣ, then ꯑꯩꯈꯣꯏꯒꯤ ꯕꯤꯖꯤꯅꯦꯁꯇꯨꯒꯤ ꯃꯇꯝ ꯃꯇꯝꯒꯤ ꯊꯦꯡꯅꯔꯤꯕ ꯁꯤꯆꯨꯋꯦꯁꯟ ꯑꯦꯟ ꯆꯦꯂꯦꯟꯖꯦꯁꯇꯨꯒꯤ ꯃꯇꯨꯡ ꯏꯟꯅ ꯑꯩꯈꯣꯏ ꯀꯟꯇꯤꯅ꯭ꯌꯨꯁ ꯗꯤꯖꯥꯏꯟ ꯇꯧꯗ ꯌꯥꯗꯦꯕ꯫ ꯍꯥꯏꯗꯤ ꯑꯩꯈꯣꯏꯒꯤ ꯗꯤꯖꯥꯏꯟꯁꯦ ꯑꯃꯨꯛꯇꯪ ꯁꯦꯝꯒ ꯊꯝꯈꯤꯗꯨꯅ ꯂꯣꯏꯕ ꯌꯥꯗꯦ꯫ ꯊꯥ 1, 2, 3, 4, 5 ꯑꯗꯨꯝ ꯑꯩꯈꯣꯏꯁꯤ ꯀꯟꯇꯤꯅ꯭ꯌꯨꯁꯂꯤ ꯑꯩꯒꯤ ꯗꯤꯖꯥꯏꯟꯁꯦ ꯑꯞꯗꯦꯠ ꯇꯧꯗꯣꯏꯅꯦꯕ꯫ ꯑꯗꯨꯅ ꯍꯥꯏꯕꯗꯤ ꯁꯝꯋꯟ, ꯀꯅꯥꯒꯨꯝꯕ ꯑꯃꯅ ꯑꯩꯒꯤ ꯕꯤꯖꯤꯅꯦꯁꯁꯤ ꯑꯗꯨꯝ ꯍꯦꯟꯅ ꯍꯦꯟꯅ ꯐꯖꯅꯕ ꯋꯥꯔꯛ ꯇꯧꯔꯒ ꯂꯩꯕ ꯑꯃꯈꯛ ꯆꯪꯉꯦꯕ꯫ ꯍꯥꯏꯔꯤꯕ ꯄꯥꯔꯠꯁꯤ ꯕꯤꯖꯤꯅꯦꯁ ꯑꯣꯅꯔ ꯑꯃ ꯅꯠꯇ꯭ꯔꯒ ꯐꯥꯎꯟꯗꯔ ꯑꯃꯒꯤ, ꯑꯣꯟꯇꯔꯄ꯭ꯔꯤꯅꯔ ꯑꯃꯒꯤ ꯈ꯭ꯋꯥꯏꯗꯒꯤ ꯃꯥꯒꯤ ꯗꯔꯀꯥꯔ ꯇꯥꯕ ꯑꯦꯔꯤꯌꯥ ꯑꯃꯈꯛꯅꯦꯕ꯫ ꯑꯗꯣ ꯁꯤꯒꯤ ꯄꯥꯔꯠꯁꯤ ꯗꯤꯖꯥꯏꯟ ꯁꯨꯡꯇꯧ ꯇꯧꯗ꯭ꯔꯒꯗꯤ ꯃꯤꯁꯤꯡꯁꯤ ꯀꯩꯗꯧꯒꯦ ꯍꯥꯏ ꯀꯥꯟꯗ, ꯑꯩꯈꯣꯏꯅ ꯊꯕꯛꯇꯨꯗ ꯄꯪꯁꯨꯗ ꯁꯨꯕ, ꯑꯗꯨꯒ ꯑꯩꯈꯣꯏꯅ ꯁꯥꯔꯤꯕ ꯄꯣꯠꯁꯦ ꯀꯔꯤꯅꯣ ꯍꯥꯏꯕꯗꯨꯗꯤ ꯌꯥꯝ ꯐꯖꯅ, ꯑꯩꯈꯣꯏꯅ ꯌꯥꯝꯅ ꯐꯖꯕ ꯃꯑꯣꯡꯗ ꯗꯤꯖꯥꯏꯟꯗꯨꯗꯤ ꯀꯅꯥꯝꯇꯅ ꯇꯧꯗ꯭ꯔꯕꯅꯤꯅ, ꯑꯗꯨꯝ ꯊꯕꯛꯁꯤ ꯁꯨꯔꯒ ꯆꯍꯤ 5 ꯍꯧꯈꯤꯕ, 10 ꯍꯧꯈꯤꯕ, ꯑꯗꯨꯃꯥꯏꯅ ꯑꯣꯏꯅ ꯇꯧꯔꯦꯕ꯫ ꯑꯗꯨꯅ ꯉꯁꯥꯏꯒꯤ ꯑꯩꯈꯣꯏꯒꯤ ꯑꯣꯊꯔꯁꯤꯅ ꯄꯤꯔꯤꯁꯤ ꯀꯩꯅꯣ ꯍꯥꯏ ꯀꯥꯟꯗ, ꯁꯤꯒꯤ D ꯃꯔꯤꯁꯤꯒꯤ ꯃꯅꯨꯡꯗ ꯗꯤꯖꯥꯏꯟ ꯍꯥꯏꯔꯤꯕ ꯑꯦꯔꯤꯌꯥꯁꯤꯗ ꯑꯩꯈꯣꯏ ꯃꯇꯝ ꯊꯥꯗꯒꯗꯧꯅꯦ ꯍꯥꯏꯕ꯫ ꯑꯗꯨ ꯌꯥꯎꯗ꯭ꯔꯒꯗꯤ ꯑꯦꯅꯤ ꯕꯤꯖꯤꯅꯦꯁ ꯆꯥꯎꯈꯠꯄ ꯉꯝꯗꯦ꯫ ꯑꯗꯨꯒ ꯗꯤꯖꯥꯏꯟ ꯍꯥꯏꯔꯤꯕ ꯃꯇꯝꯁꯤ ꯐꯪꯅꯕꯒꯤꯗꯃꯛꯇ, ꯗꯤꯖꯥꯏꯟ ꯇꯧꯅꯕꯒꯤ ꯑꯩꯒꯤ ꯃꯇꯝ ꯐꯪꯅꯕꯒꯤꯗꯃꯛꯇ ꯑꯩ ꯗꯦꯂꯤꯒꯦꯠ ꯇꯧꯕ ꯆꯪꯉꯦꯕ꯫ ꯗꯦꯂꯤꯒꯦꯠ ꯇꯧꯔꯀꯥꯟꯗ ꯃꯌꯥꯝꯗ ꯑꯩ ꯄꯤꯊꯣꯛꯈꯤꯗꯣꯏꯅꯦꯕ꯫ ꯑꯩꯈꯣꯏꯒꯤ ꯇꯥꯛꯁ ꯃꯌꯥꯝꯗꯣ, ꯑꯩꯅ ꯇꯧꯔꯒ ꯂꯩꯔꯝꯕ, ꯅꯣꯡꯃꯒꯤ ꯑꯗꯨꯝ ꯇꯧ ꯂꯩꯔꯝꯕ ꯊꯕꯛ ꯃꯌꯥꯝꯗꯨ ꯄꯤꯊꯣꯛꯈ꯭ꯔꯀꯥꯟꯗ ꯑꯩꯒꯤ ꯔꯣꯜꯁꯤ ꯗꯤꯖꯥꯏꯟ ꯂꯣꯝꯗ ꯁꯨꯝ ꯂꯥꯛꯀꯗꯧꯅꯦ ꯍꯥꯏꯕ꯫ ꯑꯗꯨꯅ ꯁꯤꯅ ꯑꯍꯥꯟꯕ ꯑꯩꯈꯣꯏꯒꯤ ꯂꯥꯏꯔꯤꯛꯁꯤꯒꯤ ꯐꯥꯔꯁ ꯀꯩꯅꯣꯅꯤ, ꯄꯣꯏꯟꯠꯅꯤꯀꯣ꯫ ꯑꯗꯨꯒ ꯁꯤ ꯃꯊꯪꯗ ꯌꯥꯝ ꯐꯖꯕ ꯀꯟꯁꯦꯞ ꯃꯌꯥꯝ ꯂꯩꯔꯤ꯫ ꯑꯗꯨꯒ ꯃꯌꯥꯝ ꯕꯤꯖꯤꯅꯦꯁ ꯇꯧꯔꯤꯕ ꯑꯣꯏꯔꯒꯗꯤ ꯁꯨꯡꯁꯣꯏ ꯁꯣꯏꯗꯅ ꯍꯥꯏꯔꯤꯕ ꯂꯥꯏꯔꯤꯛ ꯀ꯭ꯂꯣꯛ ꯋꯥꯔꯛ ꯕꯥꯏ ꯃꯥꯏꯛ ꯃꯤꯀꯣꯂꯣꯋꯤꯁ ꯍꯥꯏꯁꯦ ꯑꯃꯨꯛꯇꯪ ꯂꯩꯔꯒ ꯌꯦꯡꯕꯤꯌꯨ꯫ ꯁꯨꯡꯁꯣꯏ ꯁꯣꯏꯗꯅ ꯑꯩꯈꯣꯏ ꯕꯤꯖꯤꯅꯦꯁꯁꯤꯗ ꯀꯥꯟꯅꯕ ꯐꯪꯒꯅꯤ꯫ ꯑꯗꯨꯒ ꯍꯥꯏꯔꯤꯕ ꯑꯩꯈꯣꯏ ꯍꯟꯗꯛ ꯆꯍꯤ ꯑꯅꯧꯕ ꯑꯃ ꯂꯥꯛꯄꯁꯤꯗ ꯍꯥꯏꯔꯤꯕ ꯗ ꯍꯣꯜ ꯁꯤꯁꯇꯦꯝꯁꯤ ꯑꯦꯄ꯭ꯂꯥꯏ ꯇꯧꯕ ꯃꯇꯝꯗ ꯑꯁꯨꯛꯀꯤ ꯃꯇꯤꯛ ꯑꯩꯈꯣꯏꯒꯤ ꯕꯤꯖꯤꯅꯦꯁꯇ ꯒ꯭ꯔꯣꯠ ꯂꯩꯒꯅꯤ ꯍꯥꯏꯕ ꯄꯣꯏꯟꯠꯁꯦ ꯑꯩ ꯊꯝꯖꯒꯦ꯫ ꯑꯗꯨꯒ ꯃꯌꯥꯝ, thank you for watching.